ꯂꯥꯛꯑꯣ, ꯅꯪꯒꯤ ꯑꯆꯥꯄꯣꯠ ꯈꯔ ꯄꯤꯒꯦ, ꯂꯥꯛꯑꯣ꯫ ꯂꯥꯛꯑꯣꯃꯦ꯫ Good morning, guys. Welcome back to the channel. ꯃꯌꯥꯝ ꯅꯨꯡꯉꯥꯏꯕꯤꯔꯤ? ꯏꯆꯥꯅꯨꯄꯥ ꯐꯒꯠꯂꯛꯑꯦꯀꯣ꯫ ꯉꯔꯥꯡꯗꯒꯤ ꯃꯥ ꯀꯩꯁꯨ ꯇꯧꯗ꯭ꯔꯦꯕꯀꯣ, ꯉꯔꯥꯡ ꯑꯍꯤꯡꯁꯦ꯫ ꯑꯗꯨꯅ ꯍꯧꯖꯤꯛ ꯆꯥ ꯅꯨꯡ ꯄꯤꯊꯛꯑꯒ ꯕ꯭ꯔꯦꯛꯐꯥꯁ ꯇꯧꯔꯒ ꯃꯥꯒꯤ ꯆꯥꯒꯗꯕ ꯍꯤꯗꯥꯛ ꯅꯨꯡ ꯄꯤꯖꯒꯦꯅ ꯆꯥ ꯅꯨꯡ ꯄꯤꯊꯛꯏꯌꯦ꯫ ꯑꯗꯨꯒ ꯃꯌꯥꯝ, ꯉꯔꯥꯡꯒꯤ ꯕ꯭ꯂꯣꯛꯇ ꯑꯩꯒꯤ ꯏꯆꯥꯅꯨꯄꯥ ꯊꯨꯅ ꯐꯔꯣ, ꯃꯥ ꯅꯥꯕ ꯅꯨꯡꯉꯥꯏꯇꯦ ꯈꯣꯠꯇꯦꯅ ꯃꯌꯥꯝ ꯋꯤꯁ ꯇꯧꯕꯤꯔꯛꯄꯗꯣ, ꯑꯩ ꯊꯨꯅ ꯐꯕ ꯑꯣꯏꯔꯣ ꯈꯣꯠꯂꯣꯅ, ꯅꯥꯕ ꯐꯔꯣꯅ ꯃꯌꯥꯝ ꯋꯤꯁ ꯇꯧꯕꯤꯔꯛꯄꯗꯣ, ꯃꯗꯨꯒꯤꯗꯃꯛꯇ ꯃꯌꯥꯝꯕꯨ ꯑꯩꯅ ꯑꯃꯨꯛꯀ ꯍꯟꯅꯁꯨ thank ꯌꯨꯅ ꯍꯥꯏꯖꯔꯤ꯫ ꯑꯗꯨꯅ ꯐꯒꯗꯕꯗꯤ ꯍꯥꯏꯗꯤ ꯍꯤꯗꯥꯛꯅ ꯂꯥꯛꯇꯤ ꯂꯥꯛꯁꯜꯂꯛꯑꯦꯕꯀꯣ꯫ ꯍꯥꯏꯗꯤ ꯉꯔꯥꯡꯗꯒꯤꯗꯤ ꯃꯥ ꯀꯩꯝꯇ ꯃꯁꯥꯗꯣ ꯍꯥꯏꯗꯤ ꯁꯥꯒꯠꯂꯛꯄ ꯇꯧꯗ꯭ꯔꯦ ꯉꯔꯥꯡ ꯏꯚꯤꯅꯤꯡꯗꯒꯤꯗꯤ꯫ ꯑꯗꯨꯅ ꯍꯧꯖꯤꯛ ꯆꯥ ꯅꯨꯡ ꯄꯤꯊꯛꯑꯒ ꯍꯤꯗꯥꯛ ꯅꯨꯡ ꯄꯤꯖꯒꯦꯅ ꯇꯧꯔꯤꯀꯣ꯫ ꯑꯗꯨꯅ ꯁꯤ ꯑꯝꯇ ꯇꯧꯔꯨꯒꯦ꯫ ꯏꯆꯥꯅꯨꯄꯥ ꯍꯤꯗꯥꯛ ꯑꯍꯥꯟꯕꯒꯤ ꯑꯦꯟꯇꯤꯕꯥꯏꯑꯣꯇꯤꯛ ꯄꯤꯖꯈ꯭ꯔꯦ꯫ ꯑꯗꯨꯅ ꯆꯥ ꯑꯃ ꯊꯛꯈꯤꯒꯦ ꯑꯩꯈꯣꯏ ꯑꯃꯨꯛ꯫ ꯅꯪꯗꯤ ꯍꯦꯛꯇ ꯅꯠꯇꯦ꯫ ꯆꯥꯃꯁ ꯆꯥꯕꯗꯤ ꯐꯕ꯫ ꯇꯥꯏꯑꯣꯟꯅꯔꯦ꯫ ꯇꯧꯔꯣ꯫ ꯇꯥꯏꯑꯣꯟꯅꯔꯦꯗꯤ꯫ ꯑꯦ, ꯇꯧꯔꯣ, ꯊꯛꯑꯣ ꯌꯥꯔꯦ꯫ ꯂꯣꯏꯅꯃꯛ ꯍꯩꯖꯤꯜꯂꯨ꯫ ꯃꯃꯥꯗ ꯆꯥꯝꯊꯣꯛꯍꯜꯂꯣꯀꯣ꯫ ꯑꯩ ꯐꯤ ꯑꯝꯇ ꯁꯨꯕ ꯂꯣꯏꯁꯤꯜꯂꯝꯒꯦ꯫ 14 ꯍꯩꯗꯣ ꯌꯥꯕꯨ ꯌꯥꯔꯅꯤ ꯉꯁꯤ꯫ ꯑꯩꯈꯣꯏ ꯄꯨꯖꯥꯔꯤꯅ ꯆꯥꯛ ꯂꯣꯏꯈ꯭ꯔꯦ꯫ ꯄꯨꯖꯥꯔꯤ ꯑꯩꯈꯣꯏꯅ ꯀꯥ ꯂꯩꯔꯦꯕꯀꯣ꯫ ꯑꯗꯨ ꯃꯥ ꯆꯥꯛ ꯌꯦꯟꯁꯥꯡ ꯂꯣꯏꯈ꯭ꯔꯦ, ꯆꯝꯊꯣꯡ ꯊꯣꯡꯉꯝꯃꯦ ꯃꯌꯥꯝꯒꯤ ꯑꯣꯏꯅ ꯆꯥ ꯌꯥꯕ꯫ ꯑꯗꯨꯅ ꯍꯧꯖꯤꯛ ꯄꯨꯡ ꯀꯌꯥ ꯇꯥꯈ꯭ꯔꯦ? 11 ꯇꯥꯒꯗꯧꯔꯦ, ꯃꯤꯅꯤꯠ 20 ꯋꯥꯠꯂꯤ꯫ ꯉꯥꯏꯍꯥꯛ ꯂꯩꯔꯒ ꯆꯥꯛ ꯄꯤꯖꯒꯗꯕ ꯏꯆꯥꯅꯨꯄꯥ ꯃꯌꯥꯝ ꯑꯃꯨꯛ ꯄꯤꯖꯊꯣꯛꯑꯒꯦ꯫ ꯑꯉꯥꯡꯒꯤ ꯕꯣꯔꯥ ꯑꯃ ꯊꯥꯗꯕꯤꯔꯦ꯫ ꯄꯨꯡ 11:30 ꯇꯥꯁꯟꯈ꯭ꯔꯦ꯫ ꯑꯩꯈꯣꯏ ꯕꯥ ꯃꯊꯟꯇ ꯆꯥꯛ ꯆꯥꯔꯦ ꯁꯤꯗ꯫ ꯀꯩ ꯍꯥꯞꯄꯛꯀꯣꯏꯗꯤꯅꯦ? ꯆꯦꯛ ꯑꯃ ꯇꯧꯁꯦ꯫ ꯇꯥꯕ꯭ꯔꯥ? ꯁꯦ꯫ ꯏꯆꯥꯅꯨꯄꯥ ꯆꯥꯛ ꯆꯥꯕ ꯂꯣꯏꯈ꯭ꯔꯦ꯫ ꯆꯥꯛ ꯌꯥꯝ ꯆꯥꯗꯦ ꯃꯥ꯫ ꯍꯣꯔꯦꯟꯗꯤ ꯑꯃꯨꯛ ꯀꯩꯅꯣ ꯅꯨꯡꯗꯥꯡꯗ ꯅꯠꯇ꯭ꯔꯒꯅ ꯏꯚꯤꯅꯤꯡꯗ, ꯗꯦ ꯇꯥꯏꯝꯗ ꯈꯔ ꯄꯤꯖꯅꯕ ꯇꯧꯒꯦ꯫ ꯉꯁꯤ ꯆꯝꯊꯣꯡ ꯊꯣꯡꯉꯤꯗꯅ, ꯑꯗꯣ ꯃꯥ ꯀꯌꯥ ꯆꯥꯅꯤꯡꯗꯦꯅ ꯆꯥꯛꯇꯣ ꯀꯌꯥ ꯆꯥꯗ꯭ꯔꯦꯕꯀꯣ꯫ ꯈꯣꯡꯈꯤꯕ꯭ꯔꯥ? ꯐꯩꯖꯨꯞꯇꯨ ꯁꯨꯞꯆꯜꯂꯣ, ꯐꯩꯖꯨꯞ ꯁꯨꯞꯆꯜꯂꯣ, ꯏꯪꯉꯦ꯫ ꯀꯥꯃꯨꯛ ꯂꯩꯔꯦ ꯏꯕꯨꯡꯉꯣ꯫ ꯇꯥꯕ꯭ꯔꯥ? ꯐꯩꯖꯨꯞ ꯁꯨꯞꯆꯜꯂꯣꯕ꯫ ꯏꯪꯉꯦꯕ ꯑꯩꯈꯣꯏ ꯀꯥꯁꯦ ꯌꯥꯝꯅ꯫ ꯈꯣꯡ ꯃꯣꯖꯥ ꯑꯅꯤ ꯂꯣꯜꯂꯒ ꯃꯈꯥꯗ ꯆꯠꯄꯕꯨꯗ ꯏꯪꯉꯦꯕ ꯁꯦ꯫ ꯁꯦ, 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 ꯁꯦ꯫ ꯁꯦ꯫ ꯐꯩꯖꯨꯞ ꯃꯅꯨꯡꯗ ꯂꯩꯌꯣꯕ꯫ ꯁꯦ, ꯅꯪ ꯀꯩꯅꯣ꯫ ꯆꯥꯛ ꯆꯥꯔꯁꯦ ꯏꯕꯥꯅꯤ꯫ ꯑꯃꯨꯛ ꯍꯧꯔꯣ ꯃꯀꯣꯛꯇꯒꯤ꯫ ꯍꯧꯖꯤꯛ ꯄꯨꯡ 3 ꯃꯤꯅꯤꯠ 15 ꯆꯠꯈ꯭ꯔꯦ ꯀꯣ꯫ ꯏꯆꯥꯅꯨꯄꯥꯁꯨ ꯃꯁꯥ ꯈꯔ, ꯃꯁꯥ ꯅꯨꯡꯉꯥꯏꯔꯦ, ꯈꯤꯡꯉꯦ꯫ ꯈꯤꯡꯉꯕꯅꯤ ꯀꯩꯗꯧꯔꯦ? ꯑꯣ, ꯒꯦꯝ ꯅꯨꯡ ꯁꯥꯟꯅꯔꯤꯕꯀꯣ ꯈꯔ꯫ ꯁꯥꯟꯅꯖꯔꯁꯅꯨ, ꯃꯁꯥ ꯈꯤꯡꯉꯕꯅꯤꯅ꯫ ꯉꯔꯥꯡ ꯅꯍꯥꯟꯗꯤ ꯃꯁꯥꯗꯣ ꯈꯤꯡꯗ꯭ꯔꯕꯅꯤꯅ ꯑꯗꯨꯝ ꯍꯤꯞꯄꯒ ꯂꯩꯔꯕꯅꯦ꯫ ꯏꯔꯨ ꯂꯨꯊꯣꯛꯎꯔꯦ꯫ ꯏꯔꯨꯁꯦ ꯂꯨꯁꯤꯔꯥ, ꯂꯨꯒꯨꯝꯁꯤꯔꯥ, ꯂꯨꯁꯤꯔꯥ ꯈꯟꯕꯅꯦꯕ꯫ ꯑꯗꯣ ꯍꯦꯛ ꯏꯔꯨ ꯂꯨꯊꯣꯛꯑꯀꯥꯟꯗꯗꯤ ꯐ꯭ꯔꯦꯁ ꯑꯣꯏꯔꯦꯀꯣ꯫ ꯑꯗꯨꯒ ꯑꯩꯗꯤ ꯏꯔꯨꯖꯕꯁꯤꯁꯨ ꯑꯌꯨꯛ ꯉꯟꯇꯥ ꯂꯨꯍꯧꯗ꯭ꯔꯗꯤ ꯑꯃꯨꯛ ꯀꯥꯎꯕꯒꯤ ꯐꯤꯕꯝꯗ ꯑꯃꯨꯛ ꯂꯥꯛꯑꯦꯕ, ꯅꯍꯥꯟꯃꯨꯛꯀꯤ ꯕ꯭ꯂꯣꯛꯇꯁꯨ ꯍꯥꯏꯕꯗꯣ꯫ ꯅꯨꯡꯇꯤꯒꯤ ꯁꯨꯝ ꯕꯦꯗꯃꯤꯟꯇꯟ ꯁꯥꯟꯅꯕ ꯆꯠꯄꯅꯤꯅꯀꯣ, ꯋꯥꯈꯜꯁꯦ ꯑꯗꯨꯝ ꯏꯔꯨ ꯂꯨꯈ꯭ꯔꯦ ꯍꯥꯏꯕꯒꯤ ꯋꯥꯈꯜꯗ ꯑꯗꯨꯝ ꯂꯩꯕ ꯍꯥꯏꯇꯥꯔꯦ꯫ ꯑꯗꯣ ꯍꯧꯖꯤꯛ ꯅꯨꯡꯁꯥꯁꯨ ꯀꯌꯥ ꯊꯣꯛꯇꯦ꯫ ꯍꯧꯖꯤꯛ 3:30, ꯃꯤꯅꯤꯠ 10 ꯆꯠꯂꯤꯁꯦ, 3 ꯃꯤꯅꯤꯠ 40 ꯆꯠꯂꯤꯁꯦ꯫ ꯑꯗꯨ ꯑꯣꯏꯔꯒꯁꯨ ꯏꯔꯨ ꯂꯨꯊꯣꯛꯑꯦ꯫ ꯏꯔꯨ ꯂꯨꯊꯣꯛꯄꯁꯤꯅꯁꯨ ꯋꯥꯏ ꯈꯔ ꯁꯪꯉꯦꯕ, ꯐ꯭ꯔꯦꯁ ꯑꯣꯏꯔꯦꯕ꯫ ꯂꯥꯛꯑꯣ, ꯅꯪꯒꯤ ꯑꯆꯥꯄꯣꯠ ꯈꯔ ꯄꯤꯒꯦ, ꯂꯥꯛꯑꯣ꯫ ꯂꯥꯛꯑꯣꯃꯦ꯫ ꯃꯥꯛꯁ ꯎꯞꯄ ꯆꯦꯜꯂꯛꯏꯅꯦꯕꯀꯣ ꯁꯤꯁꯦ꯫ ꯑꯗꯨꯒ ꯌꯥꯗꯦ꯫ ꯁꯤꯁꯨ ꯉꯔꯥꯡ ꯍꯥꯏꯔꯞ ꯃꯁꯥ ꯁꯥꯒꯠꯇꯨꯒꯤ ꯇꯧꯔꯝꯃꯕꯅꯤ ꯑꯗꯨꯒ ꯐꯔꯦ꯫ ꯂꯥꯛꯑꯣ, ꯊꯣꯏꯕꯤ ꯂꯥꯛꯑꯣ꯫ ꯅꯪꯒꯤꯅꯦ, ꯆꯤꯞꯁ ꯄꯤꯒꯦ ꯂꯥꯛꯑꯣ꯫ ꯑꯥꯗ ꯂꯩꯌꯦꯕ꯫ ꯑꯁꯤ ꯊꯦꯝꯃ ꯄꯨꯊꯣꯛꯄꯤꯔꯣꯁꯦ꯫ ꯑꯥꯗꯅꯦ, ꯆꯤꯞꯇꯣ ꯄꯤꯒꯦꯕꯀꯣ꯫ ꯂꯥ꯫ ꯂꯥ, ꯂꯥ, ꯂꯥ꯫ ꯃꯔꯝ ꯃꯣꯛꯏꯅꯦ, ꯑꯗꯨꯃꯥꯏꯅ ꯇꯧꯕꯗꯣ꯫ ꯂꯥ, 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 ꯂꯥ꯫ ꯍꯌꯦꯡ ꯐꯔꯀꯥꯟꯗ ꯑꯩꯈꯣꯏ ꯂꯣꯏ ꯄꯨꯟꯒꯅꯤ꯫ ꯍꯣꯏ, ꯍꯣꯏꯅꯦ, ꯐꯔꯦ꯫ ꯂꯥ, ꯂꯥ, ꯂꯥ꯫ ꯆꯠꯂꯣꯅꯦ꯫ ꯐꯠꯇꯦꯅ ꯍꯥꯏꯔꯨꯕꯒꯤ ꯁꯥꯎꯔꯤ꯫ ꯂꯥ, ꯂꯥ, ꯂꯥ꯫ ꯄꯥꯆꯧ ꯅꯪꯒꯤ ꯆꯤꯞꯁ ꯄꯤꯒꯦ, ꯊꯣꯏꯕꯤꯒꯤ꯫ ꯇꯥꯃꯣꯒꯤꯗꯤ ꯑꯥꯗ ꯂꯩꯍꯧꯔꯦꯗꯅ꯫ ꯌꯥꯔꯦ, ꯑꯗꯨ ꯄꯨꯔꯒ ꯅꯪ ꯐꯃꯨꯡꯗ ꯆꯥꯁꯤ ꯂꯥꯎ꯫ ꯏꯊꯟꯗ ꯇꯥꯃꯣ ꯃꯅꯥꯛ ꯆꯥꯔꯣꯅ ꯃꯔꯝꯗꯤ ꯃꯥ ꯂꯣꯏ ꯆꯥꯈꯤꯅꯤ꯫ ꯅꯪ ꯄꯨꯔꯒ ꯂꯥꯛꯑꯣ꯫ ꯌꯣꯝꯃꯒ ꯄꯨꯔ ꯂꯥꯛꯑꯣ꯫ ꯐꯃꯨꯡ ꯃꯊꯛꯇ ꯆꯥꯗꯕꯅꯤ꯫ ꯑꯔꯦ, ꯌꯥꯝ ꯍꯥꯞꯄꯤꯀꯣ꯫ ꯑꯩ ꯑꯃꯨꯛ ꯂꯣꯏꯔꯒ ꯂꯩꯒꯦꯀꯣ꯫ ꯁꯤ, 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 ꯁꯤ꯫ ꯆꯠꯂꯣ, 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 ꯆꯠꯂꯣ꯫ ꯕꯥꯏ ꯕꯥꯏ꯫ ꯕꯥꯏ ꯕꯥꯏ꯫ ꯑꯗꯨꯅ ꯍꯧꯖꯤꯛ ꯄꯨꯡ 5:30 ꯇꯥꯁꯟꯈ꯭ꯔꯦ꯫ ꯆꯥꯛꯅꯤ ꯊꯥꯡꯒꯠꯂꯤꯁꯦ꯫ ꯀꯩꯅꯣꯁꯨ ꯃꯥ ꯁꯌꯦꯡ ꯌꯥꯗꯦ ꯍꯥꯏꯕ, ꯃꯥꯅ ꯊꯣꯡꯕꯅꯦꯕꯀꯣ ꯆꯥꯛꯁꯦ꯫ ꯅꯍꯥꯟ ꯑꯩ ꯅꯨꯄꯤ ꯃꯁꯥ ꯅꯨꯡꯉꯥꯏꯇꯕꯗꯣ ꯃꯉꯣꯟꯗꯒꯤꯗꯤ ꯑꯩꯈꯣꯏ ꯅꯥꯎꯅ ꯀꯥꯈ꯭ꯔꯦꯕꯀꯣ꯫ ꯑꯇꯩꯁꯨ ꯃꯁꯥ, ꯍꯥꯏꯗꯤ ꯑꯩꯈꯣꯏ ꯃꯥꯁꯨ ꯃꯌꯥ ꯆꯤꯛꯑꯒ ꯂꯩ ꯂꯩꯔꯦ꯫ ꯑꯗꯨꯅ ꯍꯤꯟꯖꯥꯡꯁꯦ ꯑꯩꯈꯣꯏꯅ ꯃꯥ ꯌꯦꯟ ꯊꯣꯡꯕ ꯈꯔ ꯆꯥꯅꯤꯡꯉꯦ ꯍꯥꯏꯕ꯫ ꯑꯗꯨꯗꯤ ꯐꯔꯦ, ꯌꯦꯟ ꯂꯩꯔꯨꯔꯣ, ꯌꯦꯟ ꯈꯔ ꯊꯣꯡꯉꯁꯤ ꯑꯩꯈꯣꯏꯒꯤ, ꯑꯗꯨꯒ ꯏꯆꯥꯅꯨꯄꯥꯒꯤꯅꯦ, ꯑꯩ ꯅꯨꯄꯤꯒꯤꯅꯦ, ꯑꯗꯒꯤ ꯀꯩꯅꯣꯒꯤꯅ, ꯊꯣꯏꯕꯤꯒꯤꯅ, ꯃꯣꯏꯒꯤꯅ ꯁꯨꯞ ꯇꯧꯕꯤꯔꯅꯦꯕꯀꯣ꯫ ꯑꯩꯈꯣꯏ ꯕꯥꯒꯤꯁꯨ ꯃꯥꯒꯤꯁꯨ ꯑꯣꯀꯦ ꯔꯣ ꯂꯩꯔꯗꯤ ꯃꯗꯨ ꯂꯩꯔꯛꯑꯣꯅ ꯍꯥꯏꯈ꯭ꯔꯦꯕꯀꯣ, ꯑꯣꯀꯦꯒꯤ ꯄꯦꯀꯦꯠꯇꯣ꯫ ꯑꯗꯨ ꯑꯣꯏꯅꯁꯨ ꯐꯔꯗꯧꯕ꯫ ꯌꯦꯟ ꯊꯣꯡꯕ ꯍꯧꯔꯦ꯫ ꯁꯤꯁꯤꯅ ꯁꯨꯞꯅꯦꯕꯀꯣ, ꯃꯣꯏ ꯑꯍꯨꯝꯒꯤ꯫ ꯁꯤꯁꯤꯅ ꯑꯩꯈꯣꯏꯒꯤ ꯌꯦꯟ꯫ ꯀꯥꯏ ꯆꯠꯈ꯭ꯔꯦ ꯑꯩꯈꯣꯏ ꯗꯤꯒꯤꯗꯨꯗꯤ? ꯑꯣ, ꯁꯤ ꯂꯩꯔꯦ꯫ ꯁꯤꯅ ꯑꯩꯈꯣꯏ ꯕꯥ, ꯑꯩꯈꯣꯏ ꯃꯥꯒꯤ꯫ ꯁꯤꯗꯅꯤ ꯄꯨꯡ 6 ꯇꯥꯔꯦ꯫ ꯁꯤꯕꯨ ꯍꯤꯟꯖꯥꯡꯕꯨ ꯊꯣꯡꯕ ꯂꯣꯏꯔꯗꯤ ꯂꯣꯏꯔꯦ, ꯆꯥꯛ ꯂꯣꯏꯈ꯭ꯔꯦꯕꯀꯣ, ꯆꯥꯛ ꯀꯥꯝ ꯂꯣꯏꯈ꯭ꯔꯦ, ꯁꯤ ꯂꯩꯔꯦ꯫ ꯄꯨꯡꯈꯥꯏ ꯑꯃ, ꯄꯨꯡ 1 ꯑꯗꯨꯝ ꯂꯣꯏꯔꯅꯦꯕꯀꯣ꯫ ꯑꯗꯨ ꯆꯥꯊꯣꯛꯑꯅꯤ꯫ ꯁꯟꯗꯦꯒ ꯁꯟꯗꯦ ꯑꯣꯏꯔꯦ꯫ ꯉꯁꯥꯏ ꯑꯩꯈꯣꯏꯅ ꯃꯥ ꯃꯈꯨꯠ ꯌꯥꯗꯦ ꯍꯥꯏꯗꯅ ꯍꯌꯦꯡ, ꯃꯗꯨꯅ ꯑꯩ ꯄꯨꯖꯥꯔꯤ ꯀꯥꯅꯤ ꯍꯥꯏꯗꯅ ꯃꯥ ꯍꯧꯖꯤꯛ ꯌꯦꯟ ꯃꯥ ꯑꯣꯏꯅ ꯊꯣꯡꯖꯔꯒꯦ꯫ ꯑꯩꯅ ꯊꯣꯡꯉꯗꯤ ꯍꯥꯎꯔꯔꯣꯏꯅ꯫ ꯃꯥ ꯃꯈꯨꯠ ꯌꯥꯗꯦ ꯌꯥꯗꯦ ꯃꯥ ꯊꯣꯡꯉꯦ꯫ ꯉꯛꯂꯦ ꯌꯥꯗ꯭ꯔꯤ꯫ ꯑꯩꯅ ꯌꯥꯏ ꯄꯤꯔꯝꯒꯅꯤ ꯍꯥꯏꯔꯤꯕ, ꯅꯠꯇ꯭ꯔꯒꯅ ꯑꯩꯈꯣꯏꯒꯤ ꯐꯣꯟꯒꯨꯝꯕ ꯌꯦꯡꯉꯨꯗꯨꯗꯤ ꯈꯪꯕ꯭ꯔꯥ? ꯑꯩ ꯐꯤꯕꯝ ꯆꯥꯗꯅꯒ ꯈꯔ ꯉꯥꯈꯠꯂꯒ ꯌꯦꯡꯉꯨꯕꯗꯣ ꯉꯛ ꯌꯥꯗꯕ, ꯍꯥꯏꯗꯤ ꯈ꯭ꯋꯥꯡ ꯌꯥꯗꯕ ꯇꯧꯋꯦꯕ꯫ ꯑꯗꯨꯅ ꯑꯁꯤ ꯂꯩꯔꯦ, ꯍꯥꯎꯔꯅꯤ꯫ ꯑꯗꯨꯅ ꯆꯥꯛꯁꯨ ꯉꯟꯇꯥ ꯂꯣꯏꯗꯣꯔꯦꯀꯣ꯫ ꯍꯧꯖꯤꯛ ꯄꯨꯡ 6ꯁꯨ ꯍꯦꯜꯂꯦ꯫ ꯉꯟꯇꯥ ꯇꯨꯝꯈ꯭ꯔꯅꯤ꯫ ꯑꯕꯨꯡꯉꯣ, ꯆꯥꯛ ꯅꯨꯡꯗꯤ ꯂꯣꯏꯔꯦ, ꯁꯨꯞ ꯅꯨꯡꯗꯤ ꯂꯣꯏꯔꯦ꯫ ꯄꯨꯡ 6:30 ꯇꯥꯔꯦ, ꯀꯔꯝ ꯀꯥꯟꯗ ꯆꯥꯒꯦ ꯍꯥꯏꯕꯅꯣ? ꯉꯥꯏꯍꯥꯛ ꯂꯩꯔ ꯆꯥꯔꯒꯦꯔꯥ? ꯄꯨꯡ 6:45 ꯑꯗꯨꯋꯥꯏꯗ ꯀꯣ꯫ ꯄꯨꯡ 8 ꯇꯥꯁꯜꯂꯛꯑꯦ꯫ ꯏꯆꯥꯅꯨꯄꯥ ꯆꯥꯛ ꯄꯤꯖꯈ꯭ꯔꯦ, ꯃꯥ ꯇꯞꯇꯥꯏ ꯆꯥꯈ꯭ꯔꯦ, ꯍꯥꯎꯈ꯭ꯔꯦ ꯆꯝꯐꯨꯠ꯫ ꯀꯩꯅꯣꯒ, ꯁꯨꯞꯀ꯫ ꯑꯩꯔꯣ? ꯑꯩꯗꯤ ꯆꯥꯔꯣꯏ꯫ ꯍꯥꯎꯕꯨꯗꯤ꯫ ꯃꯣꯏ ꯆꯥꯗꯣꯏꯔꯣ? ꯆꯥꯈꯤꯗ꯭ꯔꯣ? ꯀꯅꯥꯅꯣ? ꯅꯣꯏ ꯆꯦ ꯆꯥꯈꯤꯔꯣꯏ꯫ ꯑꯗꯨ ꯆꯥꯔꯣ꯫ ꯑꯩ ꯆꯥꯔꯅꯤ꯫ ꯑꯗꯨꯅ ꯆꯥꯛ ꯆꯥꯔꯒꯦ ꯑꯩ꯫ ꯏꯟꯖꯥꯡꯗꯣ ꯈꯥꯡ ꯊꯝꯃꯣ, ꯍꯌꯦꯡ ꯏꯟꯖꯥꯡ ꯊꯝꯃꯁꯦ꯫ ꯏꯕꯥꯅꯤ ꯏꯟꯖꯥꯡ ꯊꯣꯡꯕ ꯌꯥꯔꯦ ꯍꯌꯦꯡ꯫ ꯍꯌꯦꯡꯒꯤ꯫ ꯍꯌꯦꯡ ꯑꯩꯈꯣꯏꯗꯒꯤ ꯁꯤ ꯊꯝꯖꯔꯁꯅꯤ꯫ ꯊꯝꯃꯣ ꯌꯥꯔꯦ ꯑꯗꯨ ꯇꯥꯔꯗꯤ꯫ ꯁꯤꯠ ꯅꯥꯟꯈ꯭ꯔꯦ ꯄꯨꯈꯝ꯫ ꯁꯨꯑꯦ꯫ ꯍꯌꯦꯡꯗꯤ ꯏꯕꯥꯅꯤꯒꯤ ꯏꯟꯖꯥꯡ ꯊꯣꯡꯗ꯭ꯔꯁꯨ ꯌꯥꯔꯅꯤ꯫ ꯑꯗꯨꯅ ꯃꯌꯥꯝ, ꯑꯩ ꯉꯁꯤꯒꯤ ꯕ꯭ꯂꯣꯒꯁꯦ ꯃꯇꯥꯡ ꯑꯁꯤꯗ ꯂꯣꯏꯁꯤꯟꯖꯔꯒꯦ꯫ ꯑꯗꯨ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯩꯈꯣꯏꯒꯤ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅꯕꯁꯨ ꯂꯩꯕꯤꯌꯣ꯫ So please be safe and be healthy. Bye bye, good night.